ꯃꯨꯁꯂꯤꯝꯁꯤꯡꯅ ꯅꯝꯅ ꯈꯨꯟꯗꯥꯕ ꯂꯤꯂꯣꯡ ACꯗ CM ꯈꯦꯝꯆꯥꯟꯅ BJPꯒꯤ ꯋꯥꯀꯔꯁꯤꯡꯒꯤ ꯄꯣꯂꯤꯇꯤꯀꯦꯜ ꯀꯟꯐꯔꯦꯟꯁ ꯍꯧꯗꯣꯛꯈ꯭ꯔꯦ꯫ ꯃꯊꯪ ꯆꯍꯤꯒꯤ ꯍꯧꯒꯠꯂꯛꯄꯗ ꯄꯥꯡꯊꯣꯛꯂꯕ ꯌꯥꯅ ꯂꯩꯔꯤꯕ 13ꯁꯨꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯒꯤ ꯃꯇꯝ ꯅꯛꯁꯤꯜꯂꯛꯄꯒ ꯏꯔꯣꯏꯅꯅ ꯂꯩꯉꯥꯛ ꯄꯥꯏꯔꯤꯕ BJPꯒꯤ ꯋꯥꯀꯔꯁꯤꯡ ꯑꯃꯗꯤ ꯃꯟꯗꯜꯒꯤ ꯊꯥꯛꯀꯤ ꯄꯣꯂꯤꯇꯤꯀꯦꯜ ꯀꯟꯐꯔꯦꯟꯁ ꯑꯃ ꯉꯁꯤ ꯆꯤꯐ ꯃꯤꯅꯤꯁꯇꯔ ꯌꯨꯝꯅꯥꯝ ꯈꯦꯝꯆꯥꯟꯅ ꯊꯧꯕꯥꯜ ꯗꯤꯁꯇ꯭ꯔꯤꯛꯀꯤ ꯃꯨꯁꯂꯤꯝ ꯐꯨꯔꯨꯞꯅ ꯅꯝꯅ ꯈꯨꯟꯗꯥꯕ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯍꯧꯗꯣꯛꯈ꯭ꯔꯦ꯫ ꯂꯤꯂꯣꯡ ACꯒꯤ ꯍꯥꯟꯅꯒꯤ MLA ꯌꯨꯝꯈꯥꯏꯕꯝ ꯃꯟꯇꯥꯖ ꯈꯥꯟꯒꯤ ꯂꯤꯂꯣꯡ ꯍꯧꯔꯩꯕꯤ ꯃꯌꯥꯏ ꯂꯩꯀꯥꯏꯗ ꯂꯩꯕ ꯌꯨꯝꯗ ꯄꯥꯡꯊꯣꯛꯈꯤꯕ ꯄꯣꯂꯤꯇꯤꯀꯦꯜ ꯀꯟꯐꯔꯦꯟꯁ ꯑꯗꯨꯗ ꯆꯤꯐ ꯒꯦꯁ ꯑꯣꯏꯅ ꯁꯔꯨꯛ ꯌꯥꯔꯗꯨꯅ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏ, ꯂꯝꯗꯝ ꯑꯁꯤꯒꯤ ꯏꯪꯕ ꯆꯤꯛꯄ ꯊꯨꯒꯥꯏꯅꯕ ꯍꯣꯠꯅꯔꯤꯕꯁꯤꯡ ꯁꯦꯝꯕꯤꯕ ꯃꯄꯨꯅ ꯉꯥꯛꯄꯤꯔꯣꯏ꯫ ꯆꯤꯐ ꯃꯤꯅꯤꯁꯇꯔꯅ ꯍꯥꯏ, ꯂꯝꯗꯝ ꯑꯁꯤꯒꯤ ꯆꯤꯐ ꯃꯤꯅꯤꯁꯇꯔ ꯑꯃ ꯑꯣꯏꯅ ꯃꯍꯥꯛꯀꯤ ꯑꯍꯥꯟꯕ ꯄꯥꯟꯗꯝ ꯑꯁꯤ ꯆꯍꯤ 3 ꯍꯦꯟꯅ ꯁꯣꯛꯅꯔꯤꯕ ꯂꯥꯟ ꯑꯁꯤ ꯋꯥꯔꯣꯏꯁꯤꯟ ꯄꯨꯔꯛꯄꯅꯤ꯫ ꯃꯁꯤꯒꯤꯗꯃꯛ ꯂꯝꯗꯝ ꯑꯁꯤꯒꯤ ꯃꯐꯝ ꯀꯌꯥꯗ ꯆꯠꯇꯨꯅ ꯑꯩꯈꯣꯏ ꯃꯁꯦꯜ ꯑꯃꯒ ꯑꯃꯒ ꯋꯥꯈꯜ ꯇꯥꯅꯗꯕꯁꯤꯡ ꯇꯥꯏꯁꯤꯟꯅꯅꯕ ꯌꯥꯝꯅ ꯀꯟꯅ ꯍꯣꯠꯅꯔꯤ꯫ ꯆꯤꯐ ꯃꯤꯅꯤꯁꯇꯔꯅ ꯍꯥꯏ, ꯑꯩꯈꯣꯏ ꯃꯤꯑꯣꯏꯕꯁꯤ ꯅꯣꯡꯃ ꯄꯣꯛꯂꯕꯗꯤ ꯅꯣꯡꯃ ꯁꯤꯒꯅꯤ꯫ ꯑꯩꯅ ꯀꯅꯥꯕꯨꯁꯨ ꯂꯥꯜꯂꯨꯗꯕꯅ ꯀꯅꯥꯕꯨꯁꯨ ꯀꯤꯗꯦ꯫ ꯀꯔꯤꯒꯨꯝꯕ ꯃꯇꯝꯗ ꯄꯨꯛꯅꯤꯡ ꯅꯨꯡꯁꯤꯕꯁꯨ ꯌꯥꯎꯏ, ꯃꯔꯝꯗꯤ ꯂꯝꯗꯝ ꯑꯁꯤꯗ ꯏꯪꯕ ꯆꯤꯛꯄ ꯄꯨꯔꯛꯅꯕ ꯄꯥꯟꯗꯝꯗ ꯑꯩꯈꯣꯏ ꯃꯁꯦꯜꯒꯤ ꯃꯔꯛꯇ ꯂꯩꯔꯤꯕ ꯊꯥꯖꯅꯗꯕ ꯑꯁꯤ ꯂꯥꯟꯅ ꯍꯥꯟꯅ ꯂꯧꯊꯣꯛꯇꯨꯅ ꯖꯤꯔꯤꯕꯥꯝꯗ ꯃꯍꯥꯛꯅ ꯑꯅꯤꯔꯛ ꯆꯠꯈ꯭ꯔꯦ꯫ ꯑꯍꯥꯟꯕꯗ ꯍꯦꯂꯤꯀꯣꯞꯇꯔꯗ ꯆꯠꯂꯤ꯫ ꯃꯇꯝꯗꯨꯗ ꯖꯤꯔꯤꯕꯥꯝꯗ ꯂꯩꯔꯤꯕ IDPꯁꯤꯡꯒ ꯎꯅꯖꯔꯒ ꯃꯈꯣꯏꯕꯨ ꯄꯨꯛꯅꯤꯡ ꯐꯥꯊꯅꯕ ꯃꯩꯇꯩꯒꯤꯁꯨ ꯑꯉꯥꯡꯁꯤꯡ ꯌꯥꯎꯅ ꯂꯩꯈꯤꯗꯕ ꯃꯉꯥ ꯑꯗꯨꯒꯤ ꯃꯐꯝꯗ ꯆꯪꯗꯨꯅ ꯄꯨꯛꯅꯤꯡ ꯃꯦꯟꯅꯩ꯫ ꯃꯥꯔꯒꯤ ꯅꯨꯄꯤꯃꯆꯥ ꯑꯃ ꯂꯩꯈꯤꯗꯕꯁꯨ ꯆꯪꯂꯒ ꯂꯩ ꯀꯠꯂꯝꯃꯤ꯫ ꯑꯗꯨꯒ ꯇꯨꯡꯗ ꯑꯩꯈꯣꯏꯒ ꯇꯤꯟꯅꯔꯤꯕ ꯃꯌꯥꯝꯗꯁꯨ ꯋꯥꯔꯤ ꯁꯥꯕꯗꯒꯤ ꯑꯅꯤꯔꯛꯁꯨꯕ ꯑꯣꯏꯅ ꯖꯤꯔꯤꯕꯥꯝ ꯆꯠꯄ ꯑꯗꯨꯗꯗꯤ ꯃꯍꯥꯛ ꯃꯈꯥꯗ ꯆꯠꯂꯒ ꯃꯈꯥꯗ ꯍꯜꯂꯛꯈꯤ꯫ ꯃꯇꯝ ꯑꯗꯨꯗ ꯀꯨꯀꯤ ꯏꯆꯤꯜ ꯏꯅꯥꯎꯁꯤꯡ, ꯃꯥꯔ, ꯄꯥꯏꯇꯦ, ꯔꯣꯡꯃꯩ, ꯃꯩꯇꯩ ꯑꯃꯗꯤ ꯃꯩꯇꯩ ꯃꯨꯁꯂꯤꯝꯁꯤꯡꯁꯨ ꯂꯣꯏꯅ ꯌꯥꯎꯔꯒ ꯑꯩꯈꯣꯏ ꯄꯨꯟꯅ ꯃꯤꯑꯣꯏ 400ꯔꯣꯝ ꯆꯥꯛ ꯆꯥꯃꯤꯟꯅꯔꯒ ꯅꯨꯡꯁꯤ ꯆꯥꯟꯅꯅ ꯂꯩꯍꯧꯗꯨꯅ ꯌꯨꯝ ꯊꯪꯅꯅ ꯂꯩꯃꯤꯟꯅꯔꯁꯨ ꯈꯠꯅ ꯆꯩꯅꯕ ꯌꯥꯎꯗꯅ ꯂꯩꯍꯧꯈꯤ꯫ ꯑꯗꯨꯕꯨ ꯈ꯭ꯋꯥꯏꯗꯒꯤ ꯅꯨꯡꯉꯥꯏꯇꯕ ꯍꯥꯏꯔꯒꯗꯤ ꯃꯍꯥꯛꯅ ꯖꯤꯔꯤꯕꯥꯝ ꯆꯠꯂꯨꯔꯒ ꯍꯜꯂꯛꯄ ꯍꯦꯛ ꯅꯣꯡꯉꯥꯜꯂꯝꯗꯥꯏꯗ ꯇ꯭ꯔꯣꯡꯂꯥꯎꯕꯤꯗ ꯕꯣꯝ ꯄꯣꯈꯥꯏꯗꯨꯅ ꯑꯉꯥꯡ ꯑꯅꯤ ꯂꯩꯈꯤꯗꯦ꯫ ꯃꯗꯨꯅ ꯃꯔꯝ ꯑꯣꯏꯔꯒ ꯏꯪꯅ ꯆꯤꯛꯄꯒꯤ ꯈꯣꯡꯊꯥꯡ ꯊꯥꯡꯖꯤꯜꯂꯝꯕ ꯑꯗꯨ ꯊꯥ ꯑꯃ ꯑꯅꯤ ꯈꯣꯡꯖꯪ ꯆꯪꯁꯤꯟꯗꯨꯅ ꯂꯩꯈꯤ꯫ ꯃꯇꯝ ꯑꯗꯨꯗ ꯃꯍꯥꯛꯅ ꯈꯟꯈꯤꯕꯗ ꯃꯅꯤꯄꯨꯔꯗ ꯏꯪꯕ ꯆꯤꯛꯄ ꯍꯟꯖꯤꯟꯕ ꯄꯥꯝꯗꯕ, ꯏꯪ ꯇꯞꯄ ꯃꯅꯤꯄꯨꯔ ꯍꯟꯖꯤꯜꯂꯛꯂꯕꯗꯤ ꯁꯦꯜ ꯇꯥꯟꯕ ꯌꯥꯗꯕ, ꯋꯥꯈꯜ ꯅꯨꯡꯉꯥꯏꯇꯕ ꯃꯤꯑꯣꯏ ꯈꯨꯖꯨꯞ ꯈꯔ ꯂꯩꯔꯦ ꯍꯥꯏꯕꯁꯤ ꯋꯥꯈꯜꯗ ꯐꯥꯎꯈꯤ꯫ ꯈꯦꯝꯆꯥꯟꯅ ꯍꯥꯏ, ꯑꯗꯨꯒꯨꯝꯕ ꯃꯤꯑꯣꯏꯁꯤꯡꯗꯣ ꯀꯌꯥꯝ ꯀꯨꯏꯅ ꯃꯅꯤꯄꯨꯔ ꯈꯨꯟꯅꯥꯏꯁꯤꯗ ꯌꯦꯠꯀꯗꯧꯔꯤꯕꯅꯣ? ꯃꯈꯣꯏꯕꯨ ꯁꯦꯝꯕꯤꯕ ꯃꯄꯨꯅꯁꯨ ꯉꯥꯛꯄꯤꯔꯣꯏ꯫ ꯅꯣꯡꯃ ꯅꯠꯇ꯭ꯔꯒ ꯅꯣꯡꯃꯗꯤ ꯃꯤꯌꯥꯝꯒꯤ ꯃꯈꯨꯠꯇ ꯃꯥꯏꯊꯤꯕ ꯅꯪꯒꯅꯤ ꯍꯥꯏꯈꯤ꯫ ꯂꯤꯂꯣꯡ ACꯒꯤ ꯃꯇꯥꯡꯗ ꯄꯜꯂꯗꯨꯅ CMꯅ ꯃꯈꯥ ꯇꯥꯅ ꯍꯥꯏ, ꯂꯤꯂꯣꯡ AC ꯑꯁꯤ ꯃꯔꯤꯜ ꯂꯩꯕ, ꯂꯩꯕꯥꯛ ꯅꯨꯡꯁꯤꯕ ꯃꯅꯤꯄꯨꯔꯒꯤ ꯑꯇꯥꯡꯕ ꯃꯇꯝ ꯑꯃꯒꯤ ꯂꯨꯆꯤꯡꯕ ꯑꯂꯤꯃꯨꯗꯤꯟꯒꯤ ꯑꯦꯁꯦꯝꯕ꯭ꯂꯤ ꯀꯟꯁꯇꯤꯇ꯭ꯋꯦꯟꯁꯤꯅꯤ꯫ ꯃꯇꯝ ꯑꯗꯨꯒꯤ ꯄꯣꯂꯤꯇꯤꯛꯁꯇ ꯂꯥꯏꯅꯤꯡ ꯑꯃꯗꯤ ꯇꯣꯉꯥꯟ ꯇꯣꯉꯥꯟꯕ ꯐꯨꯔꯨꯞ ꯈꯥꯏꯗꯅ ꯄꯣꯂꯤꯇꯤꯛꯁ ꯇꯧꯔꯤꯉꯩ ꯃꯅꯤꯄꯨꯔꯒꯤ ꯌꯥꯝꯅ ꯊꯧꯅꯥ ꯂꯩꯈꯤꯕ ꯂꯨꯆꯤꯡꯕ ꯑꯃꯒꯤ AC ꯑꯁꯤ ꯑꯩꯈꯣꯏꯒꯤ ꯑꯃꯗꯤ ꯇꯨꯡꯒꯤ ꯃꯤꯔꯣꯜꯅ ꯅꯤꯡꯁꯤꯡꯐꯝ ꯊꯣꯛꯏ ꯍꯥꯏꯕ ꯋꯥꯐꯝ ꯊꯝꯈꯤ꯫ ꯉꯁꯤꯒꯤ ꯊꯧꯔꯝ ꯑꯗꯨꯒ ꯃꯔꯤ ꯂꯩꯅꯅ ꯂꯤꯂꯣꯡ ACꯒꯤ ꯃꯤꯌꯥꯝꯅ ꯌꯥꯝꯅ ꯄꯤꯔꯛꯈꯤꯕ ꯃꯦꯃꯣꯔꯦꯟꯗꯝꯁꯤꯡꯒꯤ ꯃꯇꯥꯡꯗ ꯄꯜꯂꯗꯨꯅ ꯂꯝꯕꯤ ꯊꯣꯡ ꯀꯌꯥ ꯑꯗꯨ ꯑꯊꯨꯕꯗ ꯁꯦꯝ ꯁꯥꯅꯕ ꯍꯣꯠꯅꯔꯒꯅꯤ ꯍꯥꯏꯅ ꯊꯥꯖꯕ ꯊꯝꯕꯒ ꯂꯣꯏꯅꯅ ꯂꯤꯂꯣꯡ ACꯒꯤ ꯃꯤꯌꯥꯝꯅꯁꯨ ꯑꯟꯇꯥꯖꯄꯨ BJPꯒꯤ MLA ꯑꯣꯏꯅ ꯊꯥꯒꯠꯄꯤꯔꯛꯅꯕ ꯑꯄꯤꯜ ꯇꯧꯈꯤ꯫ ꯉꯁꯤꯒꯤ ꯊꯧꯔꯝ ꯑꯗꯨꯗ ꯁꯔꯨꯛ ꯌꯥꯈꯤꯕꯒ ꯃꯅꯤꯄꯨꯔꯒꯤ ꯂꯩꯉꯥꯛꯀꯤ ꯋꯥꯉꯥꯡꯂꯣꯏ ꯑꯣꯏꯔꯤꯕ ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤ MLA doctor ꯊꯣꯛꯆꯣꯝ ꯔꯥꯙꯦꯁ꯭ꯌꯥꯝꯅ ꯐꯣꯡꯗꯣꯛꯈꯤꯕꯗ, ꯉꯁꯤ ꯃꯥꯂꯦꯝꯒꯤ ꯈ꯭ꯋꯥꯏꯗꯒꯤ ꯆꯥꯎꯔꯕ ꯄꯣꯂꯤꯇꯤꯀꯦꯜ ꯄꯥꯔꯇꯤ ꯑꯃ ꯑꯣꯏꯔꯤꯕ BJPꯕꯨ ꯊꯥꯖꯕꯤꯗꯨꯅ ꯏꯟꯗꯤꯌꯥꯒꯤ ꯃꯐꯝ ꯀꯌꯥꯗ BJPꯅ ꯂꯩꯉꯥꯛ ꯄꯥꯏꯔꯛꯂꯕ ꯃꯇꯝꯁꯤꯗ ꯂꯤꯂꯣꯡ ACꯒꯤ ꯃꯤꯌꯥꯝꯅꯁꯨ AC ꯑꯁꯤꯗꯒꯤ BJPꯒꯤ ꯃꯤꯍꯨꯠ ꯑꯃ ꯊꯥꯒꯠꯄꯤꯔꯛꯂꯒ ꯂꯩꯉꯥꯛ ꯁꯦꯝꯕ ꯌꯥꯎꯅꯕ ꯍꯣꯠꯅꯕ ꯇꯉꯥꯏ ꯐꯗꯦ ꯍꯥꯏꯅ ꯂꯧꯕꯤꯔꯛꯂꯤꯕ ꯐꯤꯔꯦꯞ ꯑꯁꯤꯃꯛ ꯌꯥꯝꯅ ꯐꯕ ꯈꯣꯡꯊꯥꯡꯅꯤ ꯍꯥꯏꯈꯤ꯫ ꯔꯥꯙꯦꯁ꯭ꯌꯥꯝꯅ ꯃꯈꯥ ꯇꯥꯅ ꯐꯣꯡꯗꯣꯔꯛꯈꯤꯕꯗ, ꯉꯁꯤ ꯂꯝꯗꯝ ꯑꯁꯤꯒꯤ ꯆꯤꯐ ꯃꯤꯅꯤꯁꯇꯔꯅ ꯆꯤꯡ ꯑꯃꯁꯨꯡ ꯇꯝꯒꯤ ꯃꯐꯝ ꯃꯐꯝꯗ ꯆꯠꯇꯨꯅ ꯑꯃꯒ ꯑꯃꯒ ꯋꯥꯔꯤ ꯁꯥꯟꯅꯗꯨꯅ ꯑꯩꯈꯣꯏ ꯀꯔꯝꯅ ꯏꯪ ꯆꯤꯛꯅ ꯂꯩꯒꯗꯒꯦ ꯍꯥꯏꯗꯨꯅ ꯍꯣꯠꯅꯔꯤꯕ ꯑꯁꯤ ꯑꯩꯈꯣꯏ ꯄꯨꯝꯅꯃꯛꯅ ꯃꯇꯦꯡ ꯄꯥꯡꯐꯝ ꯊꯣꯛꯏ꯫ ꯑꯃꯒ ꯑꯃꯒ ꯇꯥꯁꯤꯟꯅꯗꯨꯅ ꯏꯪ ꯆꯤꯛꯄ ꯂꯥꯛꯅꯕ ꯍꯣꯠꯅꯔꯤꯉꯩ ꯆꯩꯔꯛ ꯑꯁꯤꯗ ꯄꯣꯂꯤꯇꯤꯀꯦꯜꯒꯤ ꯈꯨꯗꯣꯡꯆꯥꯕ ꯂꯧꯔꯒ ꯏꯔꯥꯡ ꯊꯣꯛꯅꯕ ꯍꯣꯠꯅꯔꯤꯕ ꯃꯌꯥꯝꯁꯤꯗꯒꯤ ꯑꯩꯈꯣꯏ ꯄꯨꯝꯅꯃꯛ ꯃꯤꯀꯨꯞ ꯅꯥꯍꯨꯝ ꯁꯤꯡꯅ ꯂꯩꯔꯒ ꯂꯤꯡꯖꯦꯜ ꯃꯥꯟꯅꯕ ꯈꯨꯟꯅꯥꯏ ꯑꯃ ꯁꯦꯝꯕꯗ ꯑꯩꯈꯣꯏ ꯄꯨꯝꯅꯃꯛ ꯑꯃꯠꯇ ꯑꯣꯏꯅ ꯂꯦꯞꯃꯤꯟꯅꯁꯤ ꯍꯥꯏꯅ ꯑꯄꯤꯜ ꯇꯧꯈꯤ꯫ ꯉꯁꯤꯒꯤ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ ꯏꯟꯆꯥꯔꯖ N ꯅꯤꯝꯕꯨꯁ ꯁꯤꯡꯅ ꯄ꯭ꯔꯁꯤꯗꯦꯟꯠ, ꯎꯔꯤꯄꯣꯛꯀꯤ MLA K ꯔꯘꯨꯃꯅꯤ, ꯋꯥꯡꯖꯤꯡ ꯇꯦꯟꯊꯥꯒꯤ ꯄꯥꯎꯅꯝ ꯕ꯭ꯔꯣꯖꯦꯟ, ꯀꯩꯔꯥꯎꯒꯤ L Rameshwor, ꯀꯨꯝꯕꯤꯒꯤ S Premchandra, ꯊꯥꯡꯒꯒꯤ T ꯔꯣꯕꯤꯟꯗ꯭ꯔꯣ, ꯂꯤꯂꯣꯡꯒꯤ ꯍꯥꯟꯅꯒꯤ MLA Y ꯑꯟꯇꯥꯖ ꯈꯥꯟ, ꯊꯧꯕꯥꯜ ꯗꯤꯁꯇ꯭ꯔꯤꯛꯀꯤ BJPꯒꯤ ꯄ꯭ꯔꯁꯤꯗꯦꯟꯠ Y ꯀꯨꯃꯥꯔꯖꯤꯠ ꯑꯃꯗꯤ BJP Thoubal ꯗꯤꯁꯇ꯭ꯔꯤꯛꯀꯤ ꯏꯟꯆꯥꯔꯖ K ꯏꯅꯥꯎꯆꯥ ꯗꯦꯕꯤꯅ ꯒꯦꯁ ꯑꯣꯐ ꯑꯣꯅꯔꯁꯤꯡ ꯑꯣꯏꯅ ꯁꯔꯨꯛ ꯌꯥꯈꯤ꯫ BJP Manipur ꯁ꯭ꯇꯦꯠꯀꯤ ꯃꯁꯛ ꯅꯥꯏꯕ ꯃꯤꯑꯣꯏ ꯀꯌꯥꯁꯨ ꯑꯃꯗꯤ ꯂꯤꯂꯣꯡ ACꯒꯤ ꯃꯁꯤꯡ ꯌꯥꯝꯂꯕ BJPꯒꯤ ꯋꯥꯀꯔ ꯀꯌꯥ ꯁꯔꯨꯛ ꯌꯥꯈꯤ꯫ ꯑꯗꯒꯤ ꯇꯣꯉꯥꯟ ꯇꯣꯉꯥꯟꯕ ꯖꯥꯇꯤ ꯈꯥꯏꯗꯅ ꯇꯧꯔꯝꯕ, ꯉꯁꯥꯏ ꯏꯌꯥꯝꯕ ꯑꯃꯅ ꯅꯤꯡꯁꯤꯡꯕꯤꯔꯝꯕꯗꯨ ꯌꯥꯝ ꯆꯨꯝꯕꯅꯤ꯫ ꯑꯩꯈꯣꯏꯒꯤ ꯂꯩꯈꯤꯗ꯭ꯔꯕ ꯑꯍꯟꯗꯨ ꯃꯅꯤꯄꯨꯔ ꯄꯨꯝꯕꯒꯤ ꯂꯤꯗꯔꯅꯤ꯫ ꯃꯥꯅ ꯄꯣꯡꯕ, ꯃꯥꯅ ꯂꯩꯔꯝꯕ ꯀꯦꯟꯗ꯭ꯔ ꯍꯥꯏꯁꯤ ꯃꯁꯤ ꯑꯩꯈꯣꯏ ꯄꯨꯝꯅꯃꯛꯅ ꯅꯨꯡꯁꯤꯕ ꯑꯃ ꯊꯣꯛꯏ ꯍꯥꯏꯕꯁꯤ ꯑꯍꯥꯟꯕ ꯊꯝꯖꯒꯦ꯫ ꯃꯈꯥ ꯇꯥꯗꯅ ꯃꯦꯃꯣꯔꯦꯟꯗꯝ ꯃꯌꯥꯝ ꯄꯤꯁꯤꯟꯕꯤꯔꯦ꯫ ꯑꯗ ꯏꯍꯥꯟ ꯍꯥꯟꯕꯗ ꯑꯩꯅ ꯑꯁꯤ ꯎꯏꯕ ꯌꯥꯗꯕ ꯂꯝꯕꯤ ꯑꯗꯨꯃꯥꯏꯅ ꯇꯧꯏ꯫ ꯄꯩꯁꯥꯁꯨ ꯂꯥꯛꯑꯒ ꯂꯩꯔꯕꯅꯦ꯫ ꯑꯩꯈꯣꯏ ꯊꯤꯀꯥꯗꯥꯔ ꯃꯌꯥꯝꯁꯤꯅ ꯀꯣꯔꯠꯇ ꯀꯦꯁ ꯄꯨꯗꯧꯗ ꯇꯧꯅꯕ, ꯑꯗꯣ ꯂꯣꯏꯅ ꯁꯦꯇꯜ ꯇꯧꯔꯒ ꯇꯦꯟꯗꯔ ꯍꯥꯡꯗꯣꯛꯀꯗꯧꯔꯦ꯫ ꯑꯁꯤ ꯊꯦꯡꯉꯕꯁꯨ ꯊꯦꯡꯅ ꯊꯥ ꯑꯃꯅꯤꯁꯤꯗ ꯁꯣꯏꯗꯅ ꯁꯨꯕ ꯍꯧꯔꯅꯤ ꯑꯗꯨꯕꯨ ꯂꯥꯎꯊꯣꯛꯆꯒꯦ꯫ ꯑꯅꯤꯁꯨꯕꯗ ꯑꯩꯈꯣꯏꯒꯤ ꯉꯁꯥꯏ ꯃꯦꯃꯣꯔꯦꯟꯗꯝ ꯄꯤꯁꯤꯟꯕꯤꯔꯝꯕꯗ, ꯑꯗꯣ ꯑꯟꯗꯥꯖ ꯑꯩ ꯑꯅꯤꯒꯗꯤ ꯇꯧꯈꯤꯔꯣꯏꯁꯦ, ꯑꯃ ꯍꯥꯟꯅ ꯇꯧꯔꯁꯤ꯫ ꯑꯗꯨ ꯑꯩ ꯏꯅꯥꯎꯁꯤ ꯑꯩ ꯃꯣꯏ ꯕꯕꯥꯒ ꯑꯩꯅ ꯇꯥꯆꯧ ꯇꯥꯆꯧ ꯑꯣꯏꯅ ꯇꯤꯟꯅꯖꯔꯛꯏ, ꯈꯪꯅꯖꯔꯛꯏ꯫ ꯑꯗꯨꯅ ꯑꯩꯒꯤ ꯍꯦꯛ ꯏꯅꯥꯎꯒꯅꯤ ꯈꯜꯂꯀꯥꯟꯗ ꯃꯥꯒꯤ ꯑꯋꯥꯠ ꯑꯄꯥ ꯈꯨꯗꯤꯡꯃꯛ ꯑꯩ ꯃꯦꯟꯈꯠꯅꯕ ꯍꯣꯠꯅꯖꯒꯦ ꯍꯥꯏꯗꯨꯃ ꯊꯝꯖꯔꯤ꯫ ꯂꯤꯂꯣꯡ ꯖꯃꯥ ꯃꯁꯖꯤꯗ ꯀꯝꯄꯥꯎꯟ ꯋꯥꯔꯗ ꯅꯝꯕꯔ 1꯫ ꯃꯊꯪ ꯃꯊꯪ ꯏꯔꯛꯏꯁꯤ, ꯑꯩꯈꯣꯏꯒꯤ ꯏꯅꯥꯎ ꯑꯟꯇꯥꯖꯅ MOBCꯗ ꯑꯌꯥꯝꯕ ꯑꯦꯄ꯭ꯔꯣꯆ ꯇꯧꯔꯒ ꯂꯩꯔꯕꯅꯤ꯫ ꯑꯩꯅꯁꯨ ꯗꯥꯏꯔꯦꯛꯇꯔꯗꯨ ꯃꯥꯒ ꯈꯪꯅꯍꯜꯂꯒ ꯃꯥꯅ ꯍꯥꯏꯕꯈꯩ ꯇꯧꯒꯗꯧꯕꯅꯤ ꯍꯥꯏꯅ ꯁꯤꯟꯅꯔꯒ ꯂꯩꯖꯔꯕꯅꯤ꯫ ꯑꯗꯣ ꯉꯁꯥꯏ ꯑꯩꯒꯤ ꯏꯌꯥꯝꯕ ꯍꯦꯂꯤꯝ ꯁꯥꯍ ꯀꯔꯣꯝ ꯆꯠꯈ꯭ꯔꯒꯦ? ꯏꯌꯥꯝꯕꯅ ꯍꯥꯏꯔꯝꯕ IVR ꯃꯆꯥ ꯃꯔꯤꯈꯛꯇꯣ, IVR ꯃꯆꯥ ꯃꯔꯤꯈꯛꯇꯣ ꯅꯣꯡ ꯍꯦꯛ ꯍꯥꯡꯕꯒ ꯑꯟꯗꯥꯖꯗ ꯍꯥꯏꯕꯤꯔꯛꯑꯣ, ꯑꯩꯅ ꯊꯣꯛꯄ ꯁꯤꯟꯅꯖꯔꯒꯦ꯫ ꯑꯗꯨꯅ ꯔꯤꯂꯤꯖꯤꯌꯁ ꯂꯤꯗꯔꯁꯤꯡꯒꯤ ꯑꯃ ꯁꯤꯗ ꯌꯥꯎꯕꯤꯕꯅꯤ꯫ ꯑꯩꯈꯣꯏ ꯃꯨꯁꯂꯤꯝꯒꯤ ꯑꯍꯜ ꯂꯃꯟ ꯂꯤꯗꯔꯁꯤꯡꯒ ꯑꯃꯗꯤ ꯑꯂꯤꯃꯥ ꯁꯤ ꯑꯩ ꯉꯁꯤꯁꯤ ꯗꯤꯜꯂꯤ ꯆꯠꯆꯒꯦ꯫ ꯊꯣꯛꯂꯛꯀꯥꯟꯗ ꯄꯨꯟꯅ ꯋꯥꯔꯤ ꯁꯥꯔꯒ ꯑꯩꯅ ꯇꯧꯕ ꯌꯥꯕ ꯉꯝꯕ ꯀꯔꯤ ꯀꯔꯤ ꯂꯩꯒꯦꯗꯣ ꯈꯟꯅꯔꯀꯥꯟꯗ ꯑꯩ ꯃꯇꯦꯡ ꯁꯣꯏꯗꯅ ꯄꯥꯡꯖꯒꯦ ꯑꯗꯨ ꯊꯝꯖꯒꯦ꯫ ꯀꯥꯔꯁꯨ ꯀꯥꯗ꯭ꯔꯒꯁꯨ ꯑꯩꯒꯤ ꯑꯉꯝꯕ ꯀꯦꯄꯥꯁꯤꯇꯤꯗ ꯉꯁꯤꯐꯥꯎ ꯀꯦꯟꯗ꯭ꯔꯁꯤꯡꯗ ꯂꯩꯔꯤꯕ ꯑꯩꯒꯤ ꯄ꯭ꯔꯖꯥꯁꯤꯡ ꯋꯥꯕ ꯌꯥꯗꯦꯅ ꯑꯩ ꯇꯧꯔꯛꯄꯗꯣ ꯉꯁꯤꯐꯥꯎ ꯂꯦꯞꯇꯅ ꯑꯩ ꯇꯧꯔꯤ, ꯇꯧꯁꯨ ꯇꯧꯈꯤꯒꯅꯤ ꯑꯩꯅ ꯄꯨꯟꯁꯤ ꯂꯩꯔꯤꯐꯥꯎ꯫ ꯑꯋꯥꯠꯄꯅ ꯊꯜꯂꯕ ꯀꯦꯟꯗ꯭ꯔꯁꯦ ꯑꯩꯈꯣꯏ ꯀꯟꯁꯦ ꯍꯥꯏꯕ ꯇꯥꯔꯒꯗꯤ ꯚꯥꯔꯇꯤꯌ ꯖꯅꯇꯥ ꯄꯥꯔꯇꯤꯗ ꯑꯩꯈꯣꯏ ꯚꯣꯠ ꯄꯤꯕ ꯑꯃ ꯗꯔꯀꯥꯔ ꯂꯩ ꯍꯥꯏꯕꯁꯦ ꯑꯩ ꯃꯌꯥꯝꯗ ꯀꯣꯜ ꯇꯧꯖꯒꯦ꯫ ꯀꯔꯤꯒꯤꯅꯣ ꯍꯥꯏꯕ ꯀꯥꯟꯗ ꯆꯍꯤ 15 ꯁꯔꯀꯥꯔ ꯄꯥꯜꯂꯝꯃꯦ꯫ ꯑꯗꯨꯒꯤ ꯃꯇꯨꯡꯗ 28 ꯀꯥꯔꯝꯃꯤ, ꯁꯨꯝ ꯍꯟꯊꯔꯛꯄ ꯀꯥꯟꯗ ꯍꯧꯖꯤꯛ ꯃꯉꯥꯇ ꯉꯥꯏꯔꯦ꯫ ꯃꯊꯪ ꯂꯥꯛꯇꯧꯔꯤꯕ ꯏꯂꯦꯛꯁꯟꯁꯤꯗꯗꯤ ꯑꯩꯅ ꯈꯤꯇꯪ ꯑꯃꯒ ꯀꯦꯟꯗ꯭ꯔ ꯑꯅꯤ ꯑꯃꯒ ꯆꯪꯁꯤꯜꯂꯒ ꯈꯣꯝꯃꯒꯗꯤ ꯑꯃꯗꯤ ꯂꯦꯝꯍꯧꯒꯗ꯭ꯔꯥ ꯍꯥꯏꯅ ꯈꯜꯂꯤ꯫ ꯑꯩꯈꯣꯏ ꯁꯥꯏꯠꯇꯒꯤ, ꯑꯩꯒꯤ ꯁꯥꯏꯠꯇꯒꯤ ꯃꯦꯛꯁꯤꯃꯝ ꯈꯣꯝꯃꯅꯤ, ꯇꯥꯃꯣꯒꯤ ꯁꯥꯏꯠꯇꯒꯤꯁꯨ ꯃꯦꯛꯁꯤꯃꯝ ꯈꯣꯝꯕꯤꯔꯣ꯫ ꯃꯁꯤꯃꯁꯨ ꯊꯧꯕꯥꯜꯁꯤꯃꯁꯨ BJPꯒꯤ ꯀꯥꯎꯟ ꯇꯧꯕꯗ ꯌꯥꯎꯍꯟꯅꯉꯥꯏ ꯍꯣꯠꯅꯁꯤ꯫ ꯑꯩꯈꯣꯏ ꯃꯤꯠ ꯃꯥꯏ ꯌꯦꯡꯅꯗꯅ ꯂꯩꯕꯒꯤ ꯃꯇꯝ ꯅꯠꯇ꯭ꯔꯦ꯫ ꯀꯔꯤꯒꯤꯅꯣ ꯍꯥꯏꯕ ꯀꯥꯟꯗ ꯂꯩꯕꯥꯛ ꯑꯁꯦ ꯃꯩ ꯍꯧꯗꯅ ꯂꯩꯔꯤꯕꯁꯦ ꯀꯅꯥꯅ ꯇꯧꯔꯝꯕꯅꯣ ꯍꯥꯏꯕꯗꯣ ꯑꯩꯈꯣꯏ ꯂꯣꯏꯅ ꯈꯪꯅꯩ꯫ ꯋꯥꯕꯗꯤ, ꯈ꯭ꯋꯥꯏꯗꯒꯤ ꯋꯥꯕ ꯀꯝꯃꯨꯅꯤꯇꯤꯁꯦ ꯂꯥꯟꯗꯗꯤ ꯌꯥꯎꯗꯦ ꯍꯥꯏꯕ, ꯑꯗꯨꯒ ꯃꯤꯇꯩ ꯄꯥꯉꯜꯅ ꯈ꯭ꯋꯥꯏꯗꯒꯤ ꯍꯦꯟꯅ ꯋꯥꯏ ꯍꯥꯏꯕꯁꯦ ꯑꯩ ꯉꯁꯤ ꯄ꯭ꯂꯦꯠꯐꯣꯝ ꯑꯁꯤꯗꯒꯤ ꯍꯥꯏꯒꯦ꯫ ꯀꯔꯤꯒꯤꯅꯣ ꯍꯥꯏꯕ ꯀꯥꯟꯗ ꯃꯤꯇꯩ ꯄꯥꯉꯜꯅ ꯋꯥꯔꯤꯁꯦ ꯀꯨꯀꯤꯒ ꯃꯤꯇꯩꯒ ꯇꯧꯅꯕ ꯀꯥꯟꯗꯁꯨ ꯃꯤꯇꯩ ꯄꯥꯉꯜ ꯑꯩꯈꯣꯏꯁꯦ ꯚꯤꯛꯇꯤꯝ ꯑꯣꯏ, ꯅꯥꯀꯜ ꯑꯃꯒꯤꯁꯨ ꯐꯅꯉꯥꯏ ꯆꯦꯟꯕ, ꯅꯥꯀꯜ ꯑꯃꯒꯤꯁꯨ ꯐꯅꯉꯥꯏ ꯆꯦꯟꯕ ꯀꯥꯟꯗ ꯍꯧꯖꯤꯛꯅ ꯅꯥꯒꯥꯒꯤ ꯑꯃ ꯌꯥꯎꯁꯤꯜꯂꯛꯑꯦ꯫ ꯍꯥꯏꯔꯤꯕ ꯂꯥꯟꯁꯤꯡꯁꯦ ꯔꯥꯖꯅꯤꯇꯤꯒꯤ ꯈꯨꯗꯣꯡꯆꯥꯕ ꯈꯔ ꯂꯧꯅꯉꯥꯏ ꯇꯧꯕ ꯂꯥꯟꯅꯤ ꯍꯥꯏꯕꯁꯦ ꯑꯩꯈꯣꯏ ꯃꯌꯥꯝ ꯂꯣꯏꯅ ꯈꯪꯅꯔꯤꯕꯗꯨꯅꯤ꯫ ꯑꯗꯨꯅ ꯋꯥꯔꯤꯕ ꯈꯨꯗꯤꯡꯃꯛꯁꯦ ꯀꯣꯛꯍꯟꯒꯦ ꯍꯥꯏꯕ ꯇꯥꯔꯒꯗꯤ ꯄꯣꯄꯨꯂꯔ ꯒꯣꯚꯔꯟꯃꯦꯟ ꯑꯃ, ꯃꯇꯤꯛ ꯆꯥꯕ ꯁꯔꯀꯥꯔ ꯑꯃ ꯊꯝꯕꯁꯦ, ꯁ꯭ꯇꯦꯕꯜ ꯑꯣꯏꯕ ꯁꯔꯀꯥꯔ ꯑꯃ ꯊꯝꯕꯁꯦ ꯗꯔꯀꯥꯔꯅꯦꯕ꯫ ꯑꯗꯨꯗꯨꯅ